मैम अहरोतदा मैम पुनो कोई को न खुमजरी अदो मैम ngasi se mama ga iga kari hinjang thonggoina dum khanana layamine bako ado ai husband chu masu hai thabak to chakri bahalatri bane ado ma nga le to le roidra do khanna dum layamba do thonga luraga mu hadi nga do le di mu hinjang do mangane ne dum nga ga yamine ba ado ma la ga ma nga do le mi bako ado मैम ना जेंगलके अदो ममाना हाइदि हुजुक चामदो केका चामदो को तोइने हिंजाग कै सेंबी दोइ तौरेबको अदो मैम दा उलागे दुदि मैम अदो सिगा लैरे अखोइ nga अदो सिगा ममाना हुजिक हाइदि कैनो तौरि तौरेबको चामथोकदगी तौरि ngasiसे kai nga thongse ni de ni chani ba na ngasi ni le sele ngasi ge da la da mi khai bo mai eng thongna ba tawra na kan ni khai bo ni thongna ba ngasi चला अनि दि चाने ngasi अदो मैम आगे हस्बैंड आलू चॉप खरा ले रेबको अदो से आलू चॉप से लाबोके नेमको पुपुगी ने अदो माइ चटनी से गने मी मैम गाउनै से अदो माइ चटनी से जेंगन गे मैम दा मोरक ती मई नेमको हजि चारगे दे बो मोरक साबा होरे आइदि अदो मैम चारगे असिदि खरा कप्पगे चारगा Chin pa pa ja mok sa mana akhoi sai di pupugi momo ga doi alu chop ka jam na ne jam famous ne mo sai se ne lap pa de la ga line ga leng na na le ye si cha bai jam ta ko line ga leng na na le jan jam hawai ba ma ja Sanda butari as line na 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 bada wabin ado मैम हाइदि पुपु दो जam फैये माने को दो अखोय गसु थोकनै या माने अदो दुम आइना का दुम बाजार गा हलक बदा दुम मोमो दो इदि आलू चोकलेट पसे मा दुम ममा चाना बै ने मा दुम हेन दुम पिरे बमरा ममा चाना बै ने आइना ममा चाना बै ने मो का साबना हाय बमरा ममा चाना बै ने आइना पिरे नि हाय वना ने दुबाय दुम हाय बको जाम फैये पुपु दो Dừng mà mình cứ xem là sáng ngao này không đó không mang rồi how ya aduni मैम 작성 너무 짱하세 aduga nga do thong na ba tawra se ba ko mo sa ba ne ya dai अदो मैम माइस गेसिगा nga do हाइदि चांबी रे बको चांबी रगा हाइदि याइंगांग अदoi मारोय दoi थाउ दoi थुम कइका हापी रगा ने मिक्स तौबी रगा थंबीरमे अदो मैम सिगना लेरे nga gi maringa do अदो से ngau doi ne बको अदो मैम अदुदी ai थाउ हापगे Tare मैम nga sine ma kapal hai ayo ma nga sine de nga ri thau se na ado मैम akhoi nga se color do change hoye ye to
ꯀꯂꯔ ꯆꯦꯟꯖ ꯑꯣꯏꯔꯦ ꯊꯥꯡꯗꯕ ꯌꯥꯔꯦ ꯑꯗꯣ ꯃꯌꯥꯝ ꯑꯩ ꯍꯧꯖꯤꯛ ꯁꯤꯒꯤ ꯈꯥꯡ ꯄꯤꯇꯨꯁꯤꯒꯅꯦ ꯉꯁꯥꯏꯒꯤ ꯃꯔꯤꯡꯒꯥꯗꯣ ꯑꯗꯨꯗꯣ ꯁꯤ ꯉꯧꯔꯅꯤꯕꯀꯣ ꯑꯗꯨꯒ ꯁꯤꯒꯩꯁꯤꯒ ꯊꯥꯎꯗꯣ ꯑꯃꯨꯛ ꯍꯩꯔꯦꯕꯅꯦ ꯍꯩꯔꯒ ꯑꯗꯣ ꯁꯤꯒꯩꯁꯤꯒ ꯍꯤꯟꯖꯥꯡꯁꯦ ꯑꯁꯤꯁꯦ ꯊꯣꯡꯉꯅꯤ ꯃꯌꯥꯝ ꯑꯗꯣ ꯃꯌꯥꯝ ꯑꯩꯅ ꯁꯤꯒꯩꯁꯤꯒꯅꯦ ꯍꯥꯏꯗꯤ ꯇꯤꯜꯍꯧ ꯈꯔꯒ ꯑꯗꯨꯒ ꯆꯅꯝ ꯈꯔꯒ ꯁꯣꯏꯔꯦꯕꯀꯣ ꯑꯗꯣ ꯍꯥꯏꯗꯤ ꯉꯥ ꯊꯣꯡꯕꯁꯦ ꯍꯥꯏꯗꯤ ꯇꯤꯜꯍꯧ ꯆꯅꯝ ꯌꯥꯝꯅ ꯆꯥꯕꯗꯣ ꯑꯗꯣ ꯃꯃꯥꯗꯤ ꯍꯩꯅꯖꯗꯦꯕꯀꯣ ꯃꯥꯗꯤ ꯇꯤꯜꯍꯧ ꯆꯅꯝꯁꯦ ꯍꯥꯏꯗꯤ ꯆꯅꯝꯁꯦ ꯑꯁꯦ ꯆꯥꯕ ꯀꯨꯏꯗ꯭ꯔꯦꯕꯀꯣ ꯍꯥꯏꯗꯤ ꯃꯥ ꯆꯅꯝ ꯆꯥꯕꯗꯣ ꯍꯩꯅꯗꯦꯕ ꯍꯧꯖꯤꯛꯄꯨꯗꯤ ꯈꯔ ꯍꯩꯅꯔꯦ ꯃꯥꯁꯦ ꯑꯗꯣ ꯉꯥ ꯊꯣꯡꯕꯗꯗꯤ ꯑꯩꯁꯨꯅꯦ ꯍꯥꯏꯗꯤ ꯇꯤꯜꯍꯧ ꯆꯅꯝ ꯌꯥꯝꯅ ꯍꯥꯏꯗꯤ ꯊꯥꯛꯆꯜꯂꯒ ꯊꯣꯡꯕꯗꯣ ꯍꯩꯅꯗꯦꯕ ꯍꯥꯏꯗꯤ ꯌꯦꯅꯝꯅ ꯊꯣꯡꯕꯗꯣ ꯑꯗꯨꯗꯨꯅ ꯑꯩꯗꯤ ꯄꯥꯝꯖꯩꯑꯕꯀꯣ ꯑꯗꯣ ꯍꯧꯖꯤꯛꯇꯤ ꯍꯥꯏꯗꯤ ꯅꯨꯡꯗꯥꯡ ꯑꯣꯏꯔꯕꯅꯤꯅꯅꯦ ꯍꯥꯏꯗꯤ ꯌꯦꯅꯝꯗꯣ ꯂꯦꯟꯕ ꯐꯠꯇꯦꯗꯅ ꯅꯨꯡꯗꯥꯡꯗꯗꯤ ꯑꯗꯨꯗꯨꯅ ꯇꯤꯜꯍꯧꯗ ꯑꯗꯨꯝ ꯊꯣꯡꯉꯅꯤ ꯑꯗꯨꯒ ꯆꯅꯝꯁꯦ ꯍꯥꯏꯗꯤ ꯆꯅꯝꯁꯦ ꯌꯥꯝ ꯂꯤꯛꯑꯦꯕꯀꯣ ꯑꯗꯣ ꯁꯨꯃꯥꯏꯅ ꯇꯧꯔꯒ ꯊꯣꯡꯉꯒꯦ ꯃꯌꯥꯝ ꯑꯗꯣ ꯃꯌꯥꯝ ꯌꯦꯡꯃꯤꯟꯅꯔꯁꯤ ꯑꯗꯨꯗꯤ ꯑꯗꯣ ꯃꯌꯥꯝ ꯑꯩ ꯍꯧꯖꯤꯛ ꯍꯤꯟꯖꯥꯡ ꯉꯧꯈꯠꯂꯦꯕꯀꯣ ꯑꯗꯨꯒ ꯁꯣꯝ ꯅꯥꯀꯟꯗꯅ ꯉꯥꯒꯤ ꯃꯔꯤꯡꯒꯥꯗꯣ ꯑꯗꯣ ꯉꯧꯔꯤꯅꯦ ꯑꯗꯣ ꯃꯌꯥꯝ ꯃꯃꯥꯅ ꯁꯤꯒꯩꯁꯤꯒ ꯉꯥꯗꯣ ꯈꯔ ꯈꯥꯏꯗꯣꯛꯑꯦꯕꯀꯣ ꯉꯁꯤꯒꯤ ꯊꯣꯡꯅꯕꯅꯤ ꯁꯤꯅ ꯃꯌꯥꯝ ꯃꯔꯤꯡꯒꯥ ꯉꯧꯕꯁꯦ ꯑꯩꯅꯅꯦ ꯃꯩꯁꯦ ꯍꯥꯏꯗꯤ ꯌꯦꯡꯗꯨ ꯂꯤꯔꯤ ꯂꯤꯔꯤ ꯊꯥꯔꯒꯅꯦ ꯍꯥꯏꯗꯤ ꯖꯥꯏꯔꯒ ꯊꯝꯃꯤꯅꯦꯕꯀꯣ ꯅꯠꯇ꯭ꯔꯗꯤ ꯍꯥꯏꯗꯤ ꯃꯩꯗꯣ ꯇꯤꯡꯈꯠꯇꯅ ꯊꯥꯖꯤꯜꯂꯒ ꯍꯥꯏꯗꯤ ꯀꯥꯔꯒ ꯍꯥꯎꯔꯣꯏꯕꯅꯦ ꯂꯤꯔꯤ ꯂꯤꯔꯤ ꯊꯥꯔꯒ ꯌꯦꯡꯉꯨ ꯃꯌꯥꯝ ꯀꯩꯁꯨꯝ ꯍꯥꯞꯄꯣꯏ ꯁꯤꯗꯩꯁꯤꯗ ꯊꯨꯝ ꯈꯔ ꯍꯥꯞꯄꯅꯤ ꯑꯗꯨꯒ ꯃꯔꯣꯏ ꯑꯁꯨꯕꯗꯣ ꯑꯗꯣ ꯈꯤꯇꯪ ꯍꯥꯞꯄꯅꯤ ꯌꯦꯡꯉꯨ ꯃꯌꯥꯝ ꯑꯗꯣ ꯉꯥꯏꯍꯥꯛ ꯂꯩꯔꯒ ꯃꯥ ꯍꯥꯏꯗꯤ ꯃꯨꯜꯂꯛꯄꯩ ꯃꯇꯥꯡꯗꯣ ꯐꯣꯛ ꯐꯣꯛ ꯂꯥꯎꯅ ꯀꯥꯞꯄꯛꯀꯅꯦꯕꯀꯣ ꯑꯗꯨꯒꯤ ꯃꯇꯥꯡꯗꯨꯒ ꯃꯨꯊꯠꯇꯣꯏꯅꯤ ꯃꯌꯥꯝ ꯑꯗꯣ ꯃꯌꯥꯝ ꯑꯩ ꯍꯤꯟꯖꯥꯡꯁꯦ ꯃꯨꯜꯂꯦ ꯐꯗꯤꯒꯣꯝ ꯍꯥꯞꯆꯜꯂꯅꯤ ꯑꯗꯨꯒ ꯂꯣꯏꯔꯅꯤ ꯑꯗꯣ ꯃꯌꯥꯝ ꯁꯤꯗ ꯂꯩꯔꯦ ꯑꯩꯒꯤ ꯉꯥ ꯊꯣꯡꯕꯗꯣ ꯃꯌꯥꯝ ꯍꯥꯎꯒꯗꯕ ꯃꯥꯟꯕ꯭ꯔꯥ ꯍꯥꯏꯕꯤꯔꯛꯑꯣ ꯃꯌꯥꯝ ꯑꯗꯨꯗꯤ ꯆꯥꯕ ꯍꯧꯖꯔꯒꯦ ꯁꯤꯒꯩꯁꯤꯒ ꯇꯤꯜꯍꯧ ꯈꯔ ꯂꯩꯔꯦ ꯑꯗꯨꯒ ꯁꯤꯒ ꯂꯦꯕꯨ ꯂꯩꯔꯦ ꯑꯗꯨꯒ ꯁꯤꯒꯩꯁꯤꯒ ꯃꯔꯤꯡꯒꯥ ꯉꯁꯥꯏ ꯉꯧꯕꯗꯣ ꯑꯗꯣ ꯂꯩꯔꯦ ꯑꯗꯣ ꯁꯤꯒ ꯍꯤꯟꯖꯥꯡꯗꯣ ꯂꯩꯔꯦ ꯉꯁꯥꯏ ꯉꯥ ꯊꯣꯡꯕꯗꯣ ꯑꯗꯣ ꯑꯩ ꯉꯁꯤꯗꯤ ꯆꯥꯛꯁꯦ ꯌꯥꯝ ꯂꯧꯖꯔꯛꯇ꯭ꯔꯦꯕꯀꯣ ꯀꯩꯅꯣ ꯍꯥꯏꯗꯤ ꯉꯁꯥꯏ ꯑꯂꯨ ꯆꯣꯞ ꯆꯥꯈꯤꯕꯗꯣ ꯑꯗꯨꯅ ꯍꯥꯏꯗꯤ ꯆꯥꯛꯇꯣ ꯌꯥꯝ ꯆꯥꯅꯤꯡꯗ꯭ꯔꯕ ꯑꯗꯨꯒ ꯆꯥꯛ ꯊꯣꯡ ꯂꯣꯏꯕꯒ ꯍꯥꯏꯗꯤ ꯆꯥꯛ ꯆꯥꯁꯟꯕꯗꯣ ꯉꯝꯗꯦꯕꯅꯦ ꯍꯥꯏꯗꯤ ꯌꯥꯝꯅ ꯑꯗꯨꯒꯤꯅꯤ ꯃꯀꯣꯛꯁꯦ ꯍꯥꯟꯅ ꯂꯧꯊꯔꯒꯦ ꯍꯥꯎꯌꯦ ꯁꯤ ꯌꯦꯟꯖꯥꯡꯁꯤꯗꯤ ꯍꯥꯎꯋꯤ ꯃꯌꯥꯝ ꯉꯁꯤ ꯌꯦꯟꯖꯥꯡꯁꯦ ꯉꯥꯁꯦ ꯆꯥꯎꯕꯁꯤꯗꯅꯦ ꯍꯥꯎꯋꯤꯅꯦꯕ ꯉꯥꯗꯁꯨ ꯍꯥꯏꯗꯤ ꯑꯄꯤꯛꯄ ꯂꯩꯗꯅꯀꯣ ꯉꯥꯁꯤꯡꯗꯁꯨ ꯑꯗꯣ ꯄꯤꯛꯄꯗꯨꯗꯤ ꯍꯥꯎꯇꯕꯅꯦꯕ ꯑꯆꯧꯕꯁꯤꯅ ꯍꯦꯟꯅ ꯍꯥꯎꯋꯦ ꯐꯖꯅ ꯍꯥꯎꯋꯤ ꯃꯌꯥꯝ ꯉꯁꯤ ꯌꯦꯟꯖꯥꯡꯁꯦ ꯑꯗꯣ ꯃꯌꯥꯝ ꯃꯔꯤꯡꯒꯥꯁꯦ ꯑꯃꯨꯛ ꯆꯥꯔꯒꯦ
ꯑꯗꯣ ꯃꯌꯥꯝ ꯑꯩꯗꯤ ꯉꯥꯁꯦ ꯃꯇꯨꯝꯗꯒꯤꯅꯦ ꯃꯀꯣꯛꯁꯤꯅ ꯍꯦꯟꯅ ꯍꯥꯎꯋꯦ ꯔꯣꯁ ꯆꯥꯎꯕ ꯍꯦꯜꯂꯤ ꯃꯀꯣꯛꯁꯤꯅ ꯃꯔꯤꯡ ꯉꯧꯕꯁꯦ ꯌꯥꯝ ꯍꯥꯎꯋꯤ ꯃꯌꯥꯝ ꯑꯗꯣ ꯃꯌꯥꯝ ꯇꯤꯜꯍꯧꯁꯦ ꯆꯤꯛꯍꯧꯗ꯭ꯔꯦ ꯉꯥ ꯊꯣꯡꯕꯗꯣ ꯍꯧꯃꯟꯒꯤꯅꯀꯣ ꯇꯤꯜꯍꯧꯁꯦ ꯆꯤꯛꯀꯦꯅ ꯄꯨꯊꯣꯔꯛꯄ ꯑꯗꯣ ꯆꯤꯛꯍꯧꯗ꯭ꯔꯦ ꯃꯌꯥꯝ ꯂꯦꯕꯨꯁꯤꯗꯤ ꯑꯩ ꯊꯋꯥꯏꯅꯤꯁꯦ ꯂꯣꯏꯁꯜꯂꯒꯦ ꯑꯗꯣ ꯃꯌꯥꯝ ꯑꯩ ꯚꯤꯗꯤꯑꯣꯁꯦ ꯃꯇꯥꯡꯁꯦ ꯂꯣꯏꯁꯤꯜꯂꯒꯦ ꯑꯗꯣ ꯃꯌꯥꯝ ꯀꯔꯤ ꯀꯔꯤ ꯑꯅꯧꯕ ꯁꯦꯝꯖꯔꯧꯒꯦ ꯑꯗꯣ ꯀꯣꯃꯦꯟꯇ ꯑꯗꯨꯝ ꯍꯥꯏꯕꯤꯔꯝꯃꯣ ꯑꯗꯣ ꯃꯌꯥꯝ ꯑꯩ ꯑꯗꯨꯝ ꯁꯦꯝꯖꯔꯛꯀꯦ ꯑꯗꯣ ꯃꯌꯥꯝ ꯉꯁꯤꯒꯤꯗꯤ ꯀꯥꯏꯅꯔꯁꯤ